ꯍꯥꯏꯗꯕꯤꯗ ꯂꯥꯛꯄ ꯅꯨꯄꯥ ꯑꯃ ꯂꯥꯛꯑꯦ꯫ ꯑꯃꯨꯕ ꯂꯩꯕ꯭ꯔꯥ? ꯑꯃꯨꯕ ꯂꯩꯇꯦ꯫ ꯃꯥ ꯂꯧꯔꯣ, ꯐ꯭ꯔꯤꯗ ꯂꯧꯔꯣ꯫ ꯀꯅꯥꯒꯤꯅꯣ? ꯌꯦꯡꯉꯣ꯫ ꯃꯁꯥꯕꯨ ꯐꯖꯩ꯫ ꯍꯥꯏꯗꯕꯤꯗ ꯂꯥꯛꯄꯅꯦ ꯑꯩꯈꯣꯏ ꯗꯥꯁꯦꯀꯣ꯫ ꯂꯤꯊꯥ ꯊꯣꯡꯒꯦꯅ ꯇꯧꯋꯤ꯫ ꯂꯤꯊꯥ ꯊꯣꯡꯕꯁꯦ ꯌꯥꯝꯅ ꯄꯣꯛꯈꯥꯏꯌꯦꯕꯀꯣ꯫ ꯑꯗꯨꯅ ꯂꯤꯊꯥ ꯅꯠꯇꯦꯅꯦ, ꯀꯩ ꯍꯥꯏ ꯀꯥꯎꯈ꯭ꯔꯦꯅꯦ ꯁꯦ ꯉꯥꯁꯦ꯫ ꯄꯥꯟꯒ ꯊꯣꯡꯒꯦ ꯇꯧꯋꯤꯅꯦ꯫ ꯑꯗꯣ ꯃꯥꯗꯤ ꯏꯔꯣꯝꯕ ꯌꯥꯝ ꯄꯥꯝꯕꯒꯤ ꯏꯔꯣꯝꯕ ꯈꯔ ꯐꯨꯠꯂꯦ ꯁꯨꯃꯥꯏꯅ꯫ ꯈꯪꯗꯦ ꯂꯥꯛꯀꯅꯤ ꯍꯥꯏꯕ꯫ ꯂꯤꯊꯥ ꯀꯟꯅ ꯉꯧꯔꯤ, ꯉꯥꯁꯦ ꯀꯟꯅ ꯉꯧꯔꯤꯕ꯫ ꯁꯦ ꯉꯥꯁꯦ ꯃꯁꯥꯒꯤ ꯊꯥꯎꯁꯨ ꯌꯥꯝ ꯊꯣꯛꯄ, ꯑꯗꯨꯒ ꯄꯣꯠꯁꯨ ꯌꯥꯝ ꯄꯣꯛꯈꯥꯏꯒꯟꯕꯗꯨꯅꯦꯕ꯫ ꯑꯗꯣ ꯑꯩꯁꯦ ꯊꯣꯡꯈꯤꯒꯦ꯫ ꯑꯗꯨꯒꯗꯤ ꯃꯉꯥꯜ ꯂꯩꯕꯤꯁꯤꯁꯨꯅꯦ ꯉꯁꯤꯁꯦ ꯃꯄꯨꯕꯣꯛꯅ ꯄꯨꯔ ꯆꯠꯈ꯭ꯔꯦꯕ, ꯅꯨꯡꯇꯤꯒꯤ ꯄꯨꯔ ꯆꯠꯂꯤꯗꯅ, ꯑꯗꯣ ꯃꯥ ꯂꯥꯛꯀꯅꯤ ꯈꯪꯗꯕꯅꯤꯅ ꯑꯗꯨꯝ ꯊꯥꯗꯣꯛꯈ꯭ꯔꯕꯗꯣ꯫ ꯑꯗꯣ ꯃꯆꯥꯅꯨꯄꯤꯁꯦ ꯌꯦꯡꯅꯤꯡꯕꯅ ꯂꯣꯏꯔꯝꯃꯅꯤ, ꯌꯦꯡꯕ ꯐꯪꯗ꯭ꯔꯤꯕ ꯍꯧꯖꯤꯛꯐꯥꯎꯒꯤꯗꯤ꯫ ꯑꯗꯣ ꯑꯩ ꯐꯖꯅ ꯊꯣꯡꯈꯤꯒꯦꯀꯣ, ꯄꯥꯟꯒ ꯊꯣꯡꯈꯤꯒꯦ꯫ ꯁꯤꯒ ꯆꯅꯝ ꯅꯥꯀꯨꯞꯄꯤ ꯍꯥꯞꯄ ꯊꯣꯡꯗꯣꯏꯅꯦ꯫ ꯆꯥꯛ ꯂꯣꯏꯔꯦ, ꯀꯀꯥ ꯀꯧꯔꯣ ꯆꯣ꯫ ꯀꯅꯥ ꯀꯀꯥ ꯂꯥꯛꯏꯗꯨꯗꯤ? ꯍꯥꯏꯌꯨꯗꯅ꯫ ꯀꯀꯥꯅ ꯑꯆꯥꯄꯣꯠ ꯀꯌꯥꯝ ꯂꯩꯕꯤꯒꯦ? ꯁꯤ ꯑꯣꯟꯁꯤꯜꯂ ꯍꯥꯏꯌꯨꯅꯦ꯫ ꯑꯆꯥꯄꯣꯠ ꯃꯌꯥꯝ ꯂꯩꯕꯤ ꯃꯌꯥꯝ ꯍꯥꯏꯔꯣ꯫ ꯀꯟꯅ ꯍꯥꯏꯌꯨ꯫ ꯀꯅꯥꯅ ꯂꯩꯕꯤꯔꯤꯕ? ꯀꯀꯥꯅ? ꯀꯀꯥ ꯀꯥꯏ ꯆꯠꯈꯤꯒꯦ ꯍꯧꯖꯤꯛ? ꯅꯅꯥꯎ ꯂꯧꯕ ꯄꯨꯄꯨ ꯍꯣꯏꯗꯒꯤ꯫ ꯀꯔꯝꯕ ꯗꯨꯀꯥꯟꯗꯒꯤ ꯂꯩꯔꯤꯅꯣ ꯉꯁꯥꯏꯗꯣ? ꯃꯉꯥꯜ ꯂꯩꯕꯤ ꯗꯨꯀꯥꯟꯗꯒꯤ? ꯀꯀꯥ ꯂꯥꯛꯄ ꯉꯥꯏꯁꯤ, ꯅꯅꯥꯎ ꯄꯨꯔꯥ ꯂꯥꯛꯑꯅꯤ꯫ ꯃꯁꯛ ꯈꯪꯕ꯭ꯔꯣ? ꯃꯁꯛ ꯈꯪꯕ꯭ꯔꯣ? ꯑꯗꯨꯝ ꯁꯪꯒꯣꯝ ꯊꯛꯑ ꯂꯥꯛꯅꯕ꯭ꯔꯥ ꯂꯝꯕꯦꯟꯁꯨ ꯀꯩꯁꯨ? ꯏꯁ, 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 ꯃꯈꯨꯠꯀꯁꯨ ꯄꯥꯏꯅꯔꯤꯌꯦ꯫ ꯇꯠ ꯂꯧꯊꯣꯛ, ꯄꯣꯞ ꯂꯧꯊꯣꯛ, ꯒꯣꯝꯗ ꯂꯧꯊꯣꯛ꯫ ꯒꯣꯝ ꯊꯛꯑ ꯊꯛꯑꯒꯕꯨ ꯂꯥꯛꯅꯕ꯭ꯔꯥ? ꯑꯩ ꯖꯦꯂꯤ ꯄꯥꯝꯕꯅꯦ꯫ ꯅꯣꯏ ꯄꯄꯥ ꯀꯧꯗꯅ꯫ ꯅꯣꯏ ꯄꯄꯥ꯫ ꯖꯦꯂꯤ, ꯖꯦꯂꯤ꯫ ꯌꯥꯝꯅ ꯅꯠꯇꯦ꯫ ꯃꯣꯏꯅ ꯄꯄꯥ ꯀꯧꯅꯦ꯫ ꯅꯣꯅꯤ, ꯒꯥꯔꯤ ꯂꯥꯛꯏ꯫ ꯃꯄꯥꯅꯤ ꯀꯥꯏꯅ ꯇꯧꯔꯤꯁꯦ ꯌꯦꯡꯉꯨ꯫ ꯒꯣꯝ ꯊꯛꯑ ꯊꯛꯑꯒ ꯂꯥꯛꯏ ꯍꯥꯏꯁꯤꯅꯤ꯫ ꯏꯁ, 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 ꯃꯁꯤ ꯂꯩꯌꯨ ꯍꯥꯏꯅ ꯇꯧꯔꯤꯁꯦ ꯌꯦꯡꯉꯨ꯫ ꯌꯥꯔꯦ, ꯌꯥꯔꯦ꯫ ꯍꯥꯁꯃꯣꯂꯥ ꯄꯔꯄꯜꯗꯣ ꯃꯉꯥꯇꯪ ꯄꯣꯔꯛꯑꯣ꯫ ꯍꯥꯁꯃꯣꯂꯥ ꯄꯔꯄꯜꯗꯣ ꯃꯉꯥꯈꯛ ꯄꯤꯔꯛꯑꯣꯕ꯫ ꯇꯥꯔꯦꯁꯤꯅ꯫ ꯒꯥꯔꯤ ꯌꯦꯡꯉꯨ꯫ ꯁꯤꯅ ꯒꯥꯔꯤ꯫ ꯂꯥꯛꯑꯣ, ꯂꯥꯛꯑꯣ꯫ ꯂꯥꯛꯑꯣ, ꯂꯥꯛꯑꯣ꯫ ꯅꯪ ꯀꯅꯥꯅꯣ ꯁꯦ? ꯄꯄꯥꯅꯤꯗꯅ꯫ ꯀꯧꯕ꯭ꯔꯣ? ꯄꯄꯥ ꯀꯧꯗꯅ ꯃꯆꯥ꯫ ꯀꯩꯅꯣꯅꯦ? ꯄꯄꯥ ꯀꯧ ꯑꯃꯅꯣ꯫ ꯄꯄꯥꯅ ꯅꯨꯡꯁꯤ ꯇꯧꯊꯣꯛꯈ꯭ꯔꯣ ꯑꯝꯇ꯫ ꯄꯄꯥꯅ ꯅꯨꯡꯁꯤ ꯇꯧꯋꯣ ꯑꯝꯇ꯫ ꯆꯥꯎꯔꯣ, ꯆꯣ, ꯆꯥꯎꯔꯣ, ꯁꯦ꯫ ꯍꯥꯡꯗꯣꯛꯄꯤꯌꯨ ꯍꯥꯏꯌꯦ꯫ ꯁꯦ, ꯅꯅꯥꯎꯒꯤꯒ ꯁꯅꯥꯒꯤꯒ ꯅꯅꯥꯎꯒꯤ꯫ ꯃꯣꯏꯅꯤ ꯑꯃꯨꯛ ꯑꯇꯥꯡꯕ ꯂꯩꯔꯕꯅꯤ꯫ ꯅꯪꯒꯤꯒ꯫ ꯑꯣꯔꯦꯟꯖꯅꯤꯅꯦ, ꯑꯣꯏꯃꯥ꯫ ꯑꯣꯔꯦꯟꯖ꯫ ꯑꯣ! ꯐꯔꯦ, ꯐꯔꯦ꯫ ꯀꯅꯥꯅꯣ ꯂꯥꯛꯏꯁꯦ? ꯏ ꯀꯥꯔꯛꯇꯅꯀꯣ꯫ ꯅꯅꯥꯎ ꯀꯂꯔꯗꯨꯗꯤ ꯀꯗꯥꯏ? ꯁꯤ ꯂꯩ꯫ ꯑꯣ꯫ ꯃꯤꯁꯤꯅ ꯑꯁꯤ ꯂꯩꯕꯤꯔ ꯃꯥ ꯌꯦꯡꯉꯁꯦ꯫ ꯇꯧꯔꯤꯗꯣ꯫ ꯐꯔꯦ꯫ ꯏꯁ, ꯃꯥꯀꯤꯅꯦ ꯈꯪꯉꯤꯁꯦ ꯌꯦꯡꯉꯣ꯫ ꯂꯧꯊꯣꯛ꯫ ꯏꯁ, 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 ꯏꯃꯥ ꯏꯕꯦꯝꯃ, ꯆꯥꯎꯔꯕꯅꯤꯗꯣ, ꯚꯥꯏ, ꯁꯤꯡꯕꯅ ꯈꯨꯠꯁꯤꯡ ꯑꯃꯅꯤ꯫ ꯅꯪꯗꯤ ꯄꯨꯔꯥ ꯃꯥꯟꯗꯣꯔꯤ꯫ ꯑꯩꯁ, ꯑꯍꯟꯕ ꯂꯩꯅꯤꯡꯕ ꯅꯨꯄꯤ ꯃꯆꯥꯅꯤꯁꯦ꯫ ꯁꯅꯥ, ꯅꯪꯁꯨ ꯂꯩꯁꯜꯂꯨ ꯌꯦꯡꯒꯦ, ꯆꯥꯕ꯭ꯔꯥ ꯌꯦꯡꯒꯦ꯫ ꯂꯥꯏꯠ ꯉꯥꯟꯕ꯭ꯔꯥ? ꯐꯖꯅ ꯀꯥꯞꯄꯨꯅꯦ꯫ ꯂꯥꯏꯠ ꯉꯥꯟꯕꯤꯔꯣ? ꯑꯣꯏ ꯃꯥ, ꯄꯨꯖꯥꯗ ꯉꯥꯟꯗꯣꯔꯤꯗꯨꯗꯤ꯫ ꯏꯁ, ꯌꯥꯔꯅꯤ ꯑꯩꯈꯣꯏ꯫ ꯂꯨꯄꯥ 150, 100꯫ ꯈꯒꯥꯎꯅꯦ, ꯑꯗꯨꯁꯨ ꯌꯥꯏꯕꯅꯤ꯫ ꯐꯨꯔꯤꯠꯇꯣ ꯀꯔꯤ? ꯖꯤꯟ ꯈꯒꯥꯎ꯫ ꯑꯗꯨꯗꯤ ꯀꯣꯟꯅ ꯂꯧꯅꯤꯅ, ꯖꯤꯟ ꯈꯣꯡꯒ꯭ꯔꯥꯎꯗꯨꯗꯤ ꯀꯩꯅꯣꯅꯦ, ꯑꯗꯨꯗꯤ ꯅꯪ ꯑꯩ ꯍꯟꯗꯛ ꯖꯤꯟ ꯈꯒꯥꯎ ꯂꯩ꯫ ꯍꯥ? ꯍꯟꯗꯛ ꯖꯤꯟ ꯈꯒꯥꯎ꯫ ꯀꯔꯤ ꯏꯟꯖꯥꯡꯅꯣ ꯅꯣꯏꯒꯤ? ꯉꯥ ꯊꯣꯡꯉꯦ꯫ ꯈꯔ ꯆꯥꯒꯦ ꯀꯥꯏ ꯑꯩꯈꯣꯏ꯫ ꯕꯕꯥ꯫ ꯄꯄꯥꯒꯤꯔꯣ? ꯑꯣ, ꯁꯤ ꯄꯄꯥꯒꯤꯅꯦ꯫ ꯑꯗꯨꯒꯩꯗꯤ? ꯍꯥꯎꯕꯤ꯫ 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 ꯑꯗꯨꯒꯩꯗꯤ? ꯄꯄꯥꯗꯤ? ꯇꯧꯕ꯭ꯔꯥ ꯄꯄꯥꯅ? ꯁꯤ ꯍꯥꯎꯕꯤꯁꯨ ꯅꯠꯇꯅ꯫ ꯁꯤ ꯍꯥꯎꯕꯤꯔꯣ? ꯄꯄꯥꯗꯤ ꯆꯠꯈꯔꯦ, ꯀꯣꯏꯕ ꯆꯠꯈꯔꯦ꯫ ꯂꯥꯛꯑꯦꯗꯅ, ꯃꯃꯝ ꯆꯥꯗꯕꯤꯗ ꯀꯣꯏꯕ ꯆꯠꯈꯔꯦ꯫ ꯑꯗꯣ ꯃꯆꯥꯁꯤꯅ "ꯄꯄꯥ, ꯄꯄꯥ" ꯍꯥꯏꯅ ꯇꯧ ꯂꯩꯍꯧꯔꯦ꯫ ꯅꯪ ꯈꯪꯕ꯭ꯔꯥ? ꯄꯄꯥ ꯈꯪꯕ꯭ꯔꯥ? ꯃꯁꯛ ꯈꯪꯕ꯭ꯔꯥ ꯅꯣꯅꯤ? ꯅꯌꯥꯗꯨꯕꯨ ꯀꯩꯅꯣ ꯇꯥꯇꯣꯝꯕ ꯑꯗꯨꯃꯥꯏꯅ꯫ ꯑꯗꯨꯒ ꯃꯌꯥꯝ, ꯁꯟꯗꯥ ꯋꯥꯏꯔꯝꯗ ꯑꯩꯈꯣꯏ ꯗꯥꯅ ꯉꯥ ꯂꯧꯔꯛꯑꯦꯕꯀꯣ꯫ ꯉꯥꯁꯨ, ꯉꯥꯄ꯭ꯔꯨꯝꯁꯨ ꯂꯧꯔꯛꯑꯦ ꯃꯌꯥꯝ, ꯌꯦꯡꯍꯜꯂꯛꯀꯦ꯫ ꯂꯤꯂꯥꯒꯤ ꯉꯥꯄ꯭ꯔꯨꯝ ꯍꯥꯏꯗꯣꯏꯔꯥ? ꯂꯤꯟꯂ ꯉꯥꯄ꯭ꯔꯨꯝꯂ ꯍꯪꯉꯤꯕ꯫ ꯍꯨꯇꯨ! ꯃꯉꯣꯟꯗ ꯌꯦꯡꯍꯜꯂꯨ꯫ ꯑꯁꯤꯁꯤꯔꯣ? ꯍꯤꯡꯉꯤꯅꯦ꯫ ꯀꯩꯗꯧꯕꯩ ꯑꯗꯨꯛ ꯌꯥꯝ ꯂꯧꯔꯛꯏꯕ? ꯁꯤꯗꯤ ꯄꯣꯔꯣꯝꯅꯦ꯫ ꯃꯥꯗꯧꯗ ꯑꯅꯤꯈꯛ ꯄꯤꯌꯨ꯫ ꯀꯀꯥ, ꯁꯤ ꯂꯤꯟꯔꯥ? ꯍꯥ? ꯂꯤꯟꯔꯥ? ꯂꯤꯟ꯫ ꯀꯩꯒꯤ? ꯍꯤꯡꯕꯔꯣ ꯄꯣꯔꯣꯝꯗꯣ? ꯄꯣꯔꯣꯝ? ꯂꯤꯟ ꯑꯣꯏꯅ ꯂꯩ ꯑꯩꯗꯣ ꯀꯩꯅꯣ? ꯍꯥꯞꯆꯜꯂꯣ꯫ ꯑꯩ ꯗꯨꯀꯥꯟ ꯆꯪꯒꯅꯨ꯫ ꯀꯔꯤꯒꯤ? ꯑꯩ ꯗꯨꯀꯥꯟ ꯆꯪꯒꯅꯨ꯫ ꯍꯥ? ꯂꯤꯟ ꯃꯀꯨ ꯀꯩꯅꯣ? ꯉꯥꯃꯨꯅꯤꯅꯦ꯫ ꯏꯁ, ꯑꯣ, ꯑꯆꯧꯕ ꯑꯃ ꯂꯩꯔꯦ꯫ ꯑꯗꯨꯒꯨꯝꯕ ꯄꯣꯔꯣꯝ ꯃꯆꯥꯗꯣ ꯀꯔꯤꯝ ꯍꯥꯎꯇꯕꯅꯤ꯫ ꯑꯗꯣ ꯅꯣꯏ ꯅꯨꯄꯤꯗꯣ ꯌꯦꯡꯍꯜꯂꯨꯅꯦ꯫ ꯂꯤꯟꯅꯗꯤ ꯉꯥꯄ꯭ꯔꯨꯝꯁꯦ꯫ ꯌꯦꯡꯉꯤꯕ꯫ ꯃꯔꯨ ꯍꯥꯞꯆꯤꯟ ꯑꯉꯥꯡꯁꯤꯡꯒꯤ ꯈꯥꯡꯗꯣꯛꯇꯣꯏꯅꯦ꯫ ꯑꯗꯨꯁꯨ ꯃꯨꯜꯂꯦ, ꯕꯣꯡ ꯕꯣꯡ ꯈꯥꯏꯔꯦ꯫ ꯂꯥꯏꯔꯤꯛ ꯇꯧꯕ ꯂꯣꯏꯔꯕꯣ? ꯃꯌꯥꯝ, ꯉꯥꯁꯤꯡ ꯑꯣꯏꯅ ꯊꯣꯡꯉꯦ ꯅꯨꯡꯗꯥꯡꯗꯗꯤ, ꯑꯗꯨꯒ ꯑꯉꯥꯡꯁꯤꯡꯒꯤ ꯂꯧꯊꯣꯛꯇ꯭ꯔꯤ, ꯃꯆꯨ ꯐꯖꯗ꯭ꯔꯤꯑꯕꯀꯣ꯫ ꯑꯗꯨ ꯃꯇꯨꯡꯗ ꯑꯩꯈꯣꯏꯁꯦ ꯆꯥꯕ ꯊꯛꯄ ꯂꯣꯏꯔꯕ ꯃꯇꯨꯡꯗ ꯑꯩꯈꯣꯏꯁꯦ ꯇꯨꯝꯃꯦ ꯃꯌꯥꯝꯀꯣ꯫ ꯇꯨꯝꯃꯒ ꯑꯩꯈꯣꯏ ꯗꯥꯁꯦ ꯍꯜꯂꯛꯑꯒ ꯃꯥꯗꯤ ꯇꯨꯝꯈꯔꯦ꯫ ꯑꯗꯣ ꯇꯨꯝꯈ꯭ꯔꯕꯁꯦ ꯃꯆꯥꯅꯨꯄꯤꯁꯦ ꯇꯨꯝꯃꯨ ꯌꯥꯗꯦ, "ꯄꯄꯥ, ꯄꯄꯥ, ꯄꯄꯥ" ꯍꯥꯏꯅ ꯇꯧꯔꯒ ꯂꯩꯕ ꯍꯥꯏꯁꯦ꯫ ꯃꯄꯥꯁꯤꯅ ꯇꯨꯝꯈ꯭ꯔꯕ ꯃꯥꯅꯅꯦ, "ꯄꯄꯥ, ꯄꯄꯥ, ꯄꯄꯥ" ꯍꯥꯏꯅ ꯑꯗꯨꯝ ꯂꯩꯗꯕ ꯈ꯭ꯋꯥ ꯀꯨꯏꯅ ꯂꯩꯌꯦꯕꯀꯣ꯫ ꯃꯄꯥꯁꯤꯒ ꯌꯥꯝ ꯅꯨꯡꯁꯤꯖꯕꯗꯣ ꯃꯄꯥꯗ ꯍꯧꯗꯣꯛꯏꯅꯤꯅꯦ, ꯃꯄꯥꯅ ꯇꯥꯕꯤꯗꯕꯅꯤꯅꯀꯣ꯫ ꯋꯥꯈꯜ ꯅꯨꯡꯉꯥꯏꯇ꯭ꯔꯤꯕ꯫ ꯆꯣꯡꯒꯅꯨ, ꯑꯃꯔꯛ ꯀꯤꯖꯩ꯫ ꯇꯥꯔꯛꯀꯅꯤ ꯃꯆꯥ꯫ Hello everyone, good night ꯍꯥꯏꯌꯣ꯫ ꯍꯥꯏ꯫ ꯕꯦꯕꯤꯁꯦ ꯅꯣꯡꯉꯥꯜꯂꯁꯨ ꯃꯄꯥꯗ ꯉꯥꯎꯔꯒ ꯂꯩꯔꯦ꯫ ꯊꯥꯗꯣꯛꯄ ꯌꯥꯗ꯭ꯔꯦ, ꯄꯄꯥꯎ꯫ ꯇꯧ ꯍꯥꯏ, ꯄꯄꯥꯕꯨ ꯇꯧ ꯍꯥꯏ꯫ ꯀꯝꯗꯧꯗꯣꯔꯤ? ꯃꯄꯥ ꯊꯣꯛꯄ ꯐꯪꯗ꯭ꯔꯦ꯫ ꯅꯣ, ꯄꯄꯥ ꯆꯠꯈ꯭ꯔꯦ꯫ ꯄꯄꯥ ꯆꯠꯈ꯭ꯔꯦ, ꯃꯆꯥ꯫ ꯀꯧ, ꯂꯥꯎ ꯍꯥꯏꯌꯨ꯫ ꯂꯥꯎ ꯍꯥꯏꯅ ꯀꯧ, ꯄꯄꯥ ꯂꯥꯎ ꯍꯥꯏꯌꯨ꯫ ꯄꯄꯥ ꯂꯥꯎ ꯍꯥꯏꯌꯨ꯫ ꯍꯥꯏꯔꯣ꯫ ꯄꯄꯥ ꯂꯥꯎ ꯍꯥꯏꯌꯨꯅꯦ꯫ ꯄꯄꯥ ꯂꯥꯎ, ꯃꯤ ꯃꯅꯨ ꯁꯥꯎꯔꯦ꯫ ꯁꯥꯎꯔꯦ꯫ ꯐꯝꯃꯨ ꯍꯥꯏꯅꯦ꯫ ꯐꯝꯃꯨ ꯍꯥꯏ꯫ ꯐꯝꯃꯨ ꯍꯥꯏ꯫ ꯌꯥꯝ ꯋꯥꯔꯧꯕ ꯖꯥꯠꯅꯦ꯫ ꯑꯩ ꯍꯟꯗꯛ ꯃꯔꯛꯇ ꯕ꯭ꯂꯣꯒꯁꯨ ꯔꯤꯒꯨꯂꯔꯁꯨ ꯑꯞꯂꯣꯗ ꯇꯧꯕ ꯉꯝꯗꯕꯅꯤꯅꯀꯣ, ꯑꯗꯨꯅ ꯅꯣꯡꯃ ꯅꯤꯅꯤꯒꯤ ꯕ꯭ꯂꯣꯒ ꯑꯃꯨꯛꯇ ꯄꯨꯟꯁꯤꯟꯕꯒ ꯆꯞ ꯃꯥꯟꯅꯔꯦ ꯉꯁꯤꯒꯤ ꯕ꯭ꯂꯣꯒꯁꯦꯀꯣ ꯃꯌꯥꯝ꯫ ꯑꯗꯨꯅ ꯃꯌꯥꯝ, ꯑꯁꯤꯁꯦ ꯆꯝꯊꯣꯡ ꯊꯣꯡꯕꯅꯦ꯫ ꯁꯨꯃꯥꯏꯅ ꯅꯨꯡꯊꯤꯟ ꯋꯥꯏꯗ ꯆꯝꯊꯣꯡ ꯑꯃ ꯊꯣꯡꯉꯦ꯫ ꯑꯗꯨꯒ ꯁꯨꯃꯥꯏꯅ ꯏꯔꯣꯜꯂꯦ ꯄꯥꯟ ꯑꯃ, ꯌꯥꯝ ꯍꯥꯎꯈ꯭ꯔꯦ꯫ ꯅꯨꯡꯊꯤꯟ ꯋꯥꯏ ꯗꯣꯟꯆꯥ ꯍꯣꯏ ꯆꯠꯂꯨꯒꯦ ꯁꯤꯡꯖꯨ ꯆꯥꯕꯒꯤ꯫ ꯗꯣꯟꯆꯥꯅ ꯂꯥꯛꯎ ꯍꯥꯏ ꯃꯣꯏꯔꯣꯝꯗ ꯁꯤꯡꯖꯨ ꯆꯥꯕꯒꯤ꯫ ꯃꯅꯥ ꯃꯁꯤꯡꯗꯤ ꯍꯦꯛꯑꯦ ꯆꯦꯇꯣꯟꯅ꯫ ꯑꯩꯈꯣꯏ ꯆꯦ ꯉꯥꯏꯔꯤ꯫ ꯑꯗꯨꯒ ꯆꯠꯂꯅꯤ ꯑꯥꯗ꯫ ꯃꯥ ꯀꯩꯀꯩ ꯕꯣꯔꯥꯒ ꯍꯧꯔꯝꯗꯣꯏꯔꯕ? ꯍꯥ ꯆꯦ? ꯕꯣꯔꯥꯒ ꯍꯧꯔꯝꯗꯣꯏꯔꯕ ꯗꯣꯟꯆꯥꯅ? ꯁꯅꯥꯒꯤ ꯇꯔꯥ? ꯗꯣꯟꯆꯥꯅ ꯕꯣꯔꯥ ꯍꯧꯔꯝꯗꯣꯏꯔꯕ? ꯍꯧꯅꯦ꯫ ꯁꯣꯏꯗ꯭ꯔꯦ꯫ ꯁꯣꯏꯔꯔꯣꯏ ꯑꯗꯨꯝꯗꯤ ꯅꯠꯇ꯭ꯔꯥ? ꯉꯧ ꯂꯣꯏꯔꯦ ꯍꯥꯏꯕ꯭ꯔꯥ? ꯆꯥꯕꯤꯔꯣ ꯂꯥꯛꯑꯣ ꯍꯥꯏꯅ ꯀꯧꯔꯤꯕ ꯑꯩꯈꯣꯏ ꯃꯌꯥꯝꯁꯦ꯫ ꯑꯩꯈꯣꯏ ꯂꯣꯏꯁꯤꯟꯕ ꯂꯣꯏꯗ꯭ꯔꯤꯃꯤ꯫ ꯆꯥꯃꯤꯅ ꯆꯥꯔ ꯂꯥꯛꯑꯣ ꯍꯥꯏꯕꯁꯤꯒ꯫ ꯆꯤꯆꯤ ꯇꯣꯡꯉꯣ꯫ ꯆꯤꯆꯤ ꯇꯣꯡꯉꯣ꯫ ꯆꯥꯅꯤꯡꯗꯕꯁꯤꯡꯗꯣ ꯂꯧꯔꯥ ꯇꯧꯕꯩ ꯀꯧꯔꯤꯅꯦ꯫ ꯅꯪ ꯅꯇꯣꯝ ꯆꯥꯎ꯫ ꯀꯣꯕꯤ ꯁꯣꯏ ꯂꯣꯏꯔꯦ꯫ ꯑꯩꯁꯨ ꯆꯠꯆꯔꯒꯦ, ꯅꯇꯣꯝ ꯀꯣꯕꯤꯗꯣ ꯆꯥꯔꯣ ꯍꯥꯏꯅ꯫ ꯆꯦꯇꯣꯟꯅ ꯁꯤꯡꯖꯨꯁꯦ ꯐꯖꯅ ꯇꯣꯠꯈ꯭ꯔꯦꯕꯀꯣ꯫ ꯌꯥꯝ ꯍꯥꯎꯏ, ꯃꯔꯣꯏ ꯐꯖꯅ ꯅꯝꯅ ꯑꯣꯏꯔꯕꯅꯤꯅ ꯑꯩꯈꯣꯏ ꯃꯁꯦꯟꯇ ꯐꯖꯅ ꯍꯥꯎꯅ ꯆꯥꯔꯦ꯫ ꯑꯉꯥꯡ ꯑꯅꯤꯁꯤꯁꯨ ꯃꯣꯇꯣꯔ ꯉꯧꯕꯁꯦ ꯈꯔ ꯈꯔ ꯄꯤꯖꯔꯦ ꯃꯌꯥꯝ꯫ ꯑꯗꯨꯅ ꯃꯌꯥꯝ, ꯉꯁꯤꯒꯤ ꯚꯤꯗꯤꯑꯣꯁꯤꯗꯤ ꯑꯩ ꯃꯇꯥꯡ ꯁ꯭ꯋꯥꯏꯗ ꯂꯣꯏꯁꯤꯟꯖꯔꯒꯦ꯫ ꯃꯌꯥꯝ ꯅꯦꯛꯁ ꯚ꯭ꯂꯣꯒꯇ ꯎꯅꯔꯁꯤꯀꯣ꯫ ꯕꯥꯏ꯫